अनौब वीडियो मैम पुनमक तराम नौसरी सागफम मैम हजिसे इचानी प्रेंग तौगे तौरेब को प्रेंग कई प्रेंग है मैगी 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 प्रेंग तौगे तौ मोयनीसे संदा की अना चा थक्नेबको मोबनी मैगी से पीजबीगे तौनेबको मोई स्कूल हल्पद चाके चागीदेबको जमना मैगी हौबीरके नोबनी लेरमो मैगी हौरकेना हैरमीबको अना गांगी मोबनी तागेने ऐसे तपना गांगी मैम चाखुन मैम बैकग्राउंड से इग्नोर तौर मैम सूम कई फज साद्रीना बैकग्राउंड से फजद्री अदो इंगमी स्वेटर का लिटल लेर मैगी हौगे मैम मैम मैगी से सिगा लेरबको से मसला हापगा सौले मैगी बड़ा सौले मैगी से हौगलोरे मैगीरेबको मैगी से रेडी होरेबको सी अना से प्रेंग तौदे पोनी जामना हाप्रे कहीं वेस्ट ओहनद पामुबको सिक तौरे प्रेंग तौ लोरगा पीजरगेबको से अना करी हापे हजिंग मैम से प्रेंग तौदमीनको चनगेब प्रेंग तौदे से फजो खाइरगे खंगी नतरी इचा नुपीसे चौरामीना सिंगेबको मैम फजो खाइगे खंगीबर खंगेने मचूसे मोंग इतौ तौरेने मैम फजो खाइगे मैम से मंगनदोई पोनीना अना जामना पीद्रेबको मैम लोरे मैम उखाइना मोई प्रेंग तौगे तौबसे जाइगंगा थुमगा हामना उखाइना लोरेबको मैम अदो हजी मोइबनीसे फम लेरमो चा थासे हैदना अना हाइरगेबको मैम अगीना चासे पूरा चटकेब ओक्तरगा असिना चानबनी हाइरगा पूरा चलगेबको मैम अनो ननाव नोई अदो टेबल पुथो लेरमो चा थासी खंगी खंगी मैम नाय सिंगेमीना अदो मैम अने से पोसीगा से तौरीसे पोसे मांगदी मांगलबनी तो पोसे वेस्ट तौबसे पामती पामुई अदुबु मैम नुंगाइनब एंटरटेन तौनब हाइना तौजबनीको मैम लानदी तौबीगनो मैम मैम से चा लोना लोरेबको से चा से लोना लोरेबको अदुगनी से मोई मैगी से लौरो लाओना कौरगेब अनो अनो लाओ से मैगी से लौरो लाओ नई निगी 손이 세 좀 호래네 옥들어가 자 पूरा ममाई से सासे पूजा मुझे लागे ऐसे पीजे खरा अचौबनीना खरा सिंगे मैम अनी थोड़ीसे करीनो का हंगे सनन बनी से मैगी सारो मैम बनी से मैगी पीजरगे खरा दिममे मैम मखोगी लाइट से सारो से आई चा थकीजे जलो मना सिंजलो दुगा चारो मैगी सारो 그더라. 진짜 뿌듯. 자
ꯆꯥꯎ ꯀꯩ ꯅꯠꯇꯦꯍꯦ ꯀꯩꯁꯨ ꯆꯥꯛꯇꯅ ꯑꯩ ꯀꯩꯁꯨ ꯊꯥꯛꯇꯅ ꯅꯪꯅ ꯊꯨꯝꯖꯩꯌꯦꯗꯣ एक्स्ट्रा तुम आप लो ꯆꯥꯎ करो मसी से हाय ना केम तुम ꯀꯩꯗꯧꯒꯦ ꯍꯥꯏꯁꯦ ꯀꯩ ꯇꯧꯗꯦ तुम जाकर तो ना ꯇꯧꯔꯦ तुम जाकर तो माले ꯊꯨꯝꯁꯨ ꯍꯥꯞꯇꯅ ꯃꯦꯒꯤꯒꯤ ꯃꯁꯂꯥꯗꯨꯇꯅꯤ ꯍꯥꯞꯄꯒ ꯃꯤ ꯇꯧꯕ हमको जी ना कहीं दूरे ꯀꯩꯗꯧꯒꯦ किन्हों मसला मिलाए थे बताओ ना ꯃꯁꯂꯥꯗꯨ ꯊꯥꯛꯇ ꯃꯥꯒꯤ ꯃꯦꯒꯤ ꯃꯁꯂꯥꯗꯨꯗꯤ ꯐꯨꯠꯄꯗ ꯍꯥꯞꯄꯣꯏ ꯀꯩꯁꯨ ꯍꯥꯞꯇꯦꯗ ꯃꯦꯒꯤ ꯃꯁꯂꯥꯗꯨꯗꯤ ꯐꯨꯠꯄꯗ ꯍꯥꯞꯄꯣꯏ ꯀꯩꯁꯨ ꯍꯥꯞꯇꯦꯗ जाक को लगा समझाओ समझाई ने कहीं ना समझाई ने ꯊꯨꯝꯁꯨ ꯍꯥꯞꯇꯦ जानजान में हम खत्म ꯅꯩꯒꯪꯁꯨ ꯊꯥꯛꯇꯅ ꯃꯤ ꯃꯦꯒꯤꯒꯤ ꯃꯁꯂꯥꯗꯨꯗ ꯍꯥꯞꯄꯒ ꯃꯤ ꯐꯨꯠꯂꯤꯃꯤꯁꯦ ꯑꯩ ꯆꯥꯖꯦꯡꯒꯦꯅꯦ ꯑꯩ ꯌꯦꯡꯒꯦꯅꯦ ꯀꯩ ꯇꯧꯗꯦꯗ ꯆꯥꯎ ꯀꯩ ꯇꯧꯗꯦ ꯀꯩꯅꯣꯗꯣ ꯀꯩꯗꯧꯔꯒꯦ दो मसला से मिक्स हो गई ꯃꯤ ꯃꯁꯂꯥꯗꯨꯗꯤ ꯃꯤ ꯐꯨꯠꯄꯗ ꯍꯥꯞꯈ꯭ꯔꯗꯨꯕꯨ ꯀꯩꯁꯨ ꯇꯧꯗꯕꯗ ꯑꯩ ꯃꯣꯏ ꯊꯨꯝꯗ ꯑꯩꯕꯨ ꯍꯩꯖꯟꯕꯅꯦ ꯌꯥꯏꯉꯪ ꯃꯅꯝꯗ ꯃꯤꯕꯨ ꯍꯩꯖꯟꯕꯅꯦ दो मिक्स हो जाए बरं म्हणीदा ꯑꯩ ꯆꯥꯖꯦꯡꯒꯦ ꯀꯩ ꯇꯧꯗꯦ ꯆꯥ मिक्स तौबा ꯑꯗꯨꯅ ꯉꯝꯗꯣ ꯀꯩꯗꯧꯔꯒꯦ ꯀꯩꯗꯧꯔꯒꯦ ꯅꯣꯏꯕꯅꯤꯅꯦ ꯒꯥꯔꯤꯗ ꯃꯤꯒꯤ ꯆꯥꯔꯒ 그럼 또 이제 Kazora che non veni nei garito mi chitarra. 그럼 또 이제 너무 짜마 बापरे किन्नी ꯅꯣꯏꯕꯅꯤꯗ ꯃꯦꯒꯤ ꯄ꯭ꯔꯦꯡ ꯇꯧꯔꯤꯕ ꯄ꯭ꯔꯦꯡ ꯑꯩ ꯉꯁꯥꯏ ꯄ꯭ꯂꯦꯠ ꯑꯅꯤ ꯊꯝꯗ꯭ꯔꯥ ꯑꯗꯣ ꯑꯃꯈꯛꯁꯤꯅ ꯑꯩꯅ ꯅꯣꯏꯕꯅꯤꯗ ꯌꯥꯏꯉꯪꯒ ꯊꯨꯝꯒ ꯑꯃꯨꯛ ꯍꯥꯞꯆꯜꯂꯤꯕ ꯊꯣꯡꯕ ꯂꯣꯏꯔꯒꯀꯣ 장강가 둥가 ꯃꯌꯥꯝ ꯑꯩꯒꯤ ꯄ꯭ꯔꯦꯡꯁꯦ ꯁꯛꯁꯦꯁ ꯑꯣꯏꯔꯦ ꯑꯗꯨꯅ ꯅꯨꯡꯉꯥꯏꯕꯤꯗ꯭ꯔꯦ ꯑꯐꯕꯗꯨ ꯑꯃꯨꯛ ꯑꯩ ꯂꯧꯔꯨꯈꯤꯒꯦ ꯑꯗꯨꯒ ꯄꯤꯖꯕꯤꯔꯒꯦ ꯁꯤ ꯂꯧꯊꯣꯛꯈ꯭ꯔꯒꯦꯀꯣ ꯃꯌꯥꯝ ꯆꯥꯔꯨꯅꯨ मैं ममाना खुद प्रेंग तौरे हमका मो ꯃꯌꯥꯝꯁꯦ ꯑꯐꯕꯗꯣ ꯄꯨꯕꯤꯔꯛꯑꯦ ꯊꯨꯝ ꯌꯥꯎꯗꯕ ꯀꯩꯝ ꯌꯥꯎꯗꯕꯁꯦ ꯁꯤ ꯄꯨꯕꯤꯔ ꯁꯤ ꯄꯤꯖꯕꯤꯔꯒꯦ ꯌꯥꯝ ꯀꯩꯅꯣꯝꯒ ꯌꯦꯡꯉꯦꯗꯣ ꯁꯤꯒꯤ ꯃꯆꯨꯁꯤꯁꯨ ꯁꯤꯒ ꯀꯌꯥꯝ ꯗꯤꯐ꯭ꯔꯦꯟ ꯌꯦꯡꯉꯨ ꯆꯥꯔꯣ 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 ꯅꯣꯏꯕꯅꯤꯒꯤ ꯃꯦꯒꯤ ꯆꯥꯔꯒ
ꯑꯩꯅ ꯅꯣꯛꯏꯉꯩꯗ ꯑꯩꯒꯤ ꯆꯥꯒꯁꯦ ꯏꯪꯉꯦ ꯌꯥꯝ ꯍꯥꯎꯋꯤ ꯑꯃꯁꯦ ꯐꯥꯔꯁ ꯅꯅꯥꯎ ꯆꯤꯡꯖꯜꯂꯨꯅꯦ ꯆꯥꯈꯠꯂꯛꯄꯗ ꯅꯆꯦ ꯃꯅꯥꯛꯇ ꯑꯃꯁꯦ ꯐꯥꯔꯁ ꯆꯥꯈꯠꯂꯛꯄꯗ ꯀꯩꯁꯨꯝꯕꯨꯗꯤ ꯇꯧꯔꯝꯕꯗ ꯀꯩꯅꯣꯝ ꯇꯧꯔꯛꯑꯦ ꯑꯩ ꯅꯪ ꯈꯪꯗꯔꯣ ꯑꯩꯅ ꯄ꯭ꯔꯦꯡ ꯇꯧꯔꯛꯀꯅꯤ ꯍꯥꯏꯕ ꯗꯥꯎꯠꯇꯤ ꯂꯩꯔꯤꯗꯤ ꯀꯔꯤꯒꯤ ꯗꯥꯎꯠ ꯃꯦꯒꯤꯁꯦ ꯇꯣꯉꯥꯟ ꯇꯣꯉꯥꯟꯅ ꯄ꯭ꯂꯦꯠꯇ ꯑꯣ ꯇꯣꯉꯥꯟ ꯇꯣꯉꯥꯟꯅ ꯂꯩꯍꯧꯕꯗꯨꯒ ꯉꯁꯥꯏ ꯑꯗꯨꯅꯅꯦ ꯍꯪꯉꯤꯗꯣ ꯃꯌꯥꯝ ꯏꯆꯥꯅꯨꯄꯤꯁꯦ ꯈꯤꯇꯪ ꯆꯥꯎꯕ ꯀꯥꯏꯁꯦ ꯈꯤꯇꯪ ꯑꯗꯨꯝ ꯁꯤꯡꯕ ꯍꯦꯜꯂꯝꯃꯦ ꯁꯦ ꯑꯩꯁꯨ ꯄꯪꯉꯤ ꯑꯃꯗꯤ ꯄꯪꯉꯦ ꯍꯥꯏꯌꯦ ꯃꯌꯥꯝ ꯑꯃ ꯍꯟꯗꯛ ꯑꯃꯨꯛꯀ ꯄꯦꯟꯅ ꯆꯥꯎꯅꯒꯦ ꯉꯁꯥꯏ ꯁꯨꯃꯥꯏꯅ ꯃꯣꯏ ꯕꯥꯔ ꯆꯟꯈ꯭ꯔꯕꯅꯤ ꯑꯩꯁꯨ ꯍꯨꯛꯀꯅꯤ ꯍꯧꯕꯅ ꯃꯁꯤ ꯆꯪꯗ ꯄꯩꯁꯥ ꯊꯛ ꯂꯣꯏꯔꯦ ꯍꯥꯎꯔꯅꯤꯅ ꯍꯥꯎꯔꯤ ꯑꯍꯥꯟꯕꯩꯁꯤꯗꯤ ꯑꯍꯥꯟꯕꯩꯁꯤꯅꯕꯨ ꯍꯦꯟꯅ ꯍꯥꯎꯋꯤꯗ ꯊꯨꯝ ꯖꯥꯛꯇ ꯌꯥꯏꯉꯪ ꯅꯝꯇꯛ ꯇꯧꯔꯒ ꯃꯅꯝ ꯅꯝꯃꯒ ꯌꯥꯏꯉꯪ ꯃꯅꯝ ꯅꯝꯕꯗꯣ ꯅꯣꯏ ꯑꯗꯨꯐꯥꯎ ꯈꯪꯗ꯭ꯔꯣ ꯈꯔ ꯈꯜꯂꯤ ꯃꯁꯂꯥꯁꯦ ꯐꯖꯅ ꯑꯣꯠꯇ ꯇꯣꯏꯅꯦꯅ ꯈꯜꯂꯤ ꯑꯩꯁꯨ ꯃꯦꯒꯤ ꯃꯁꯂꯥꯗꯣ ꯐꯖꯅ ꯑꯣꯠꯂꯝꯃꯤꯅꯤ ꯑꯣꯠꯂꯝꯗꯅ ꯃꯥꯅꯦꯒꯥꯏ ꯈꯜꯂꯤ ꯑꯗꯣ ꯏꯁꯩ ꯉꯥꯛꯇ ꯅꯤꯡꯁꯤꯡꯉꯦ ꯈꯜꯂꯨꯕꯅ ꯑꯃ ꯑꯣꯏꯔꯛꯄꯅ ꯑꯃ ꯑꯣ ꯅꯪꯅ ꯑꯩꯅ ꯀꯩꯅꯣꯗ ꯄ꯭ꯔꯦꯡ ꯇꯧꯔꯛꯄꯗꯣ ꯈꯜꯂꯨꯕꯅ ꯑꯃ ꯑꯣꯏꯔꯛꯄꯅ ꯑꯃ ꯈꯜꯂꯛꯏꯕ ꯍꯣ ꯍꯣ ꯈꯜꯂꯨꯕꯅ ꯍꯥꯏꯗꯤ ꯁꯤꯁꯦ ꯌꯥꯝ ꯍꯥꯎꯒꯗ ꯃꯥꯜꯂꯣꯏꯕ ꯑꯣꯏꯔꯛꯄꯗꯅ ꯊꯕꯛ ꯂꯣꯏ ꯂꯩꯔꯝꯃꯦ ꯑꯣ ꯀꯂꯔ ꯐꯖꯕꯁꯤꯗ ꯌꯥꯝ ꯍꯥꯎꯅꯦꯅ ꯈꯜꯂꯛꯄ ꯃꯌꯥꯝ ꯑꯩꯅ ꯃꯦꯒꯤ ꯄ꯭ꯔꯦꯡ ꯇꯧꯕꯁꯨ ꯁꯛꯁꯦꯁ ꯑꯣꯏꯔꯦ ꯃꯌꯥꯝ ꯑꯩꯒꯤ ꯂꯥꯏꯇꯤꯡꯁꯦ ꯈꯔ ꯋꯥꯠꯄꯅꯤꯅꯅꯦ ꯑꯩꯒꯤ ꯚꯤꯗꯤꯑꯣꯁꯤꯗꯤ ꯈꯔꯗꯤ ꯁꯦꯡꯍꯜꯂ ꯁꯨꯝꯖꯤꯟꯕꯤꯔꯕꯀꯣ ꯃꯌꯥꯝ ꯁꯦꯡꯗ꯭ꯔꯁꯨ ꯑꯃꯁꯨ ꯑꯗꯣ ꯃꯌꯥꯝ ꯏꯆꯥꯅꯤꯗ ꯑꯩꯅ ꯄ꯭ꯔꯦꯡ ꯇꯧꯔꯤꯁꯦ ꯅꯨꯡꯗꯤ ꯅꯨꯡꯉꯥꯏꯇꯦ ꯑꯗꯣ ꯅꯨꯡꯉꯥꯏꯇ꯭ꯔꯁꯨ ꯃꯌꯥꯝꯒꯤ ꯃꯐꯝꯗ ꯉꯥꯏꯍꯥꯛ ꯅꯨꯡꯉꯥꯏꯅꯕ ꯍꯥꯏꯅ ꯁꯤ ꯄ꯭ꯔꯦꯡꯁꯦ ꯇꯧꯖꯕꯅꯦ ꯃꯌꯥꯝ ꯑꯗꯩ ꯑꯇꯩ ꯀꯩ ꯍꯥꯏꯁꯤꯒꯦ ꯅꯣꯏ ꯑꯇꯩ ꯀꯩ ꯍꯥꯏꯅꯤꯡꯉꯤ ꯍꯥꯏꯅꯤꯡꯕ ꯍꯥꯏꯕꯨ ꯃꯃꯥꯒꯤ ꯆꯦꯅꯦꯜꯁꯦ ꯁꯕꯁꯀ꯭ꯔꯥꯏꯕ ꯇꯧꯕꯤꯔꯝꯃꯣ ꯅꯣꯏꯒꯤ ꯄ꯭ꯔꯦꯡꯗꯣ ꯅꯨꯡꯉꯥꯏꯇꯦꯗꯣ ꯄ꯭ꯔꯦꯡꯇꯤ ꯅꯨꯡꯉꯥꯏꯕꯅ ꯈꯪꯉꯨꯗꯅ ꯈꯪꯄꯣꯠꯇꯦ ꯍꯥꯏꯕ ꯇꯧꯒꯦꯅ ꯑꯗꯣ ꯃꯌꯥꯝ ꯑꯩꯒꯤ ꯆꯦꯅꯦꯜꯁꯤꯕꯨ ꯑꯅꯧꯕ ꯊꯦꯡꯅꯕ ꯏꯆꯤꯜ ꯏꯅꯥꯎꯁꯤꯡ ꯌꯥꯎꯕ ꯇꯥꯔꯗꯤ ꯑꯩꯒꯤ ꯆꯦꯅꯦꯜꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯁꯟꯕꯤꯔꯝꯃꯣ ꯑꯃꯁꯨꯡ ꯂꯥꯏꯛ ꯇꯧꯕꯤꯔꯝꯃꯣ ꯃꯌꯥꯝ ꯅꯦꯛꯁꯀꯤ ꯚꯤꯗꯤꯑꯣꯗ ꯑꯃꯨꯛ ꯊꯦꯡꯅꯔꯁꯤ ꯉꯁꯤꯒꯤꯗꯤ ꯃꯇꯥꯡꯁꯤꯗ ꯕꯥꯏ ꯇꯧꯔꯣ ꯕꯥꯏ ꯕꯥꯏ